ꯑꯩꯈꯣꯏꯅ ꯊꯝꯖꯔꯤꯕ ꯄꯥꯟꯗꯝ ꯈꯔꯈꯛ ꯄꯟꯖꯔꯒꯗꯤ, ꯑꯩꯈꯣꯏꯁꯤ ꯍꯧꯖꯤꯛ ROP 1999 ꯑꯗꯨꯒꯤ ꯃꯇꯨꯡ ꯏꯟꯅ ꯑꯩꯈꯣꯏ ꯐꯪꯐꯝ ꯊꯣꯛꯄꯗꯨ ꯐꯪꯍꯟꯕꯤꯌꯨ ꯍꯥꯏꯖꯕꯅꯤ꯫ ꯑꯗꯨꯒ ꯑꯩꯈꯣꯏꯅ ꯁꯨꯖꯔꯤꯕ ꯊꯕꯛꯁꯤ ꯑꯩꯈꯣꯏ 24x7ꯒꯤ ꯊꯕꯛꯅꯤꯅ ꯑꯩꯈꯣꯏ ꯔꯥꯁꯟ ꯃꯅꯤ ꯗꯔꯀꯥꯔ ꯂꯩ꯫ ꯃꯔꯝꯗꯤ ꯁ꯭ꯇꯦꯁꯟꯗ ꯑꯩꯈꯣꯏ ꯂꯦꯡꯗꯅ ꯂꯩꯔꯒ ꯊꯕꯛ ꯇꯧꯕ ꯍꯥꯏꯕꯁꯤꯗꯤ ꯔꯥꯁꯟ ꯃꯅꯤ ꯌꯥꯎꯗꯅ ꯑꯩꯈꯣꯏꯅ ꯄꯥꯡꯊꯣꯛꯄꯁꯨ ꯌꯥꯝꯅ ꯃꯇꯥꯡ ꯆꯥꯗꯦ, ꯉꯝꯁꯨ ꯉꯝꯖꯗꯦ꯫ ꯑꯗꯨꯒ ꯑꯩꯈꯣꯏ 13 ꯃꯟꯊꯁꯨ ꯍꯧꯖꯤꯛꯐꯥꯎꯗ ꯑꯩꯈꯣꯏꯗ ꯄꯤꯕꯤꯗꯦ꯫ ꯌꯨꯅꯤꯐꯣꯔꯝ ꯁꯦꯠꯍꯜꯂꯒ ꯑꯩꯈꯣꯏꯅ ꯐꯪꯐꯝ ꯊꯣꯛꯄ ꯐꯪꯗꯕ ꯍꯥꯏꯕꯁꯤ ꯁꯔꯀꯥꯔꯒꯤ ꯅꯠꯇ꯭ꯔꯒꯅ ꯑꯩꯈꯣꯏ ꯗꯤꯄꯥꯔꯠꯃꯦꯟꯁꯤꯒꯤ ꯑꯁꯣꯏꯕ ꯑꯃꯅꯤ꯫ ꯑꯗꯨꯅ ꯑꯩꯈꯣꯏꯅ ꯍꯧꯖꯤꯛ ꯂꯩꯒꯗꯧꯕ ꯑꯩꯈꯣꯏ, ꯑꯩ ꯈꯨꯂꯥꯛ ꯄꯨꯗꯨꯟ ꯃꯔꯤꯡ, All Manipur Excise Employees Welfare Associationꯒꯤ president ꯑꯣꯏꯖꯔꯤ꯫ ꯉꯁꯤ ꯑꯩꯈꯣꯏꯅ ꯁꯤꯁ ꯋꯥꯔꯛ ꯁ꯭ꯇ꯭ꯔꯥꯏꯛ ꯇꯧꯖꯔꯤꯕꯁꯤ ꯑꯩꯈꯣꯏ ꯍꯧꯈꯤꯕ ꯀꯨꯝꯖꯥ 2024ꯒꯤ ꯃꯦꯒꯤ ꯇꯥꯡ 16ꯇ ꯑꯩꯈꯣꯏ ꯀꯃꯤꯁꯅꯔꯗ ꯑꯩꯈꯣꯏꯅ ꯑꯏꯕ ꯆꯦ ꯑꯃ ꯄꯤꯁꯤꯟꯖꯔꯒ, ꯖꯨꯂꯥꯏ 2024ꯒꯤ ꯇꯥꯡ 23ꯗ ꯑꯩꯈꯣꯏ ꯁ꯭ꯄꯦꯁꯦꯜ ꯁꯦꯀ꯭ꯔꯦꯇꯔꯤ ꯐꯥꯏꯅꯥꯟꯁꯇꯁꯨ ꯑꯩꯈꯣꯏ ꯄꯤꯖꯈ꯭ꯔꯕꯅꯤ꯫ ꯑꯗꯨꯒ ꯑꯥꯒꯁ 2025ꯀꯤ ꯇꯥꯡ 25ꯗꯁꯨ ꯑꯩꯈꯣꯏꯅ ꯒꯕꯔꯅꯔ, ꯆꯤꯐ ꯁꯦꯀ꯭ꯔꯦꯇꯔꯤ ꯑꯃꯗꯤ ꯃꯔꯤ ꯂꯩꯅꯕ ꯑꯣꯊꯣꯔꯤꯇꯤꯁꯤꯡꯗ ꯑꯩꯈꯣꯏ ꯗꯤꯃꯥꯟꯁꯤꯡꯗꯨ ꯑꯩꯈꯣꯏ ꯂꯣꯏꯅ ꯈꯪꯍꯟꯖꯈ꯭ꯔꯕꯅꯤ꯫ ꯑꯗꯨꯒ ꯂꯣꯏꯅꯅ ꯑꯩꯈꯣꯏꯅ ꯇꯥꯡ 26 ꯁꯦꯞꯇꯦꯝꯕꯔꯁꯤꯗ ꯑꯩꯈꯣꯏꯅ ꯄ꯭ꯔꯦꯁꯇ ꯍꯥꯞꯂꯒ ꯗꯦꯗꯂꯥꯏꯟ ꯑꯃ ꯊꯝꯖꯕꯅꯤ꯫ ꯃꯗꯨꯗ ꯑꯩꯈꯣꯏꯒꯤ ꯃꯇꯝ ꯑꯗꯨꯗ ꯐꯥꯏꯅꯥꯟꯁ ꯀꯃꯤꯁꯅꯔ ꯑꯣꯏꯕꯤꯔꯝꯕ ꯁꯥꯔ ꯑꯁꯣꯛ ꯀꯨꯃꯥꯔꯒ ꯑꯩꯈꯣꯏ ꯃꯥꯒꯤ ꯑꯣꯐꯤꯁꯇ ꯑꯩꯈꯣꯏ ꯐꯝꯃꯤꯟꯅꯖꯩ꯫ ꯑꯗꯨꯒ ꯑꯩꯈꯣꯏꯅ ꯑꯦꯃꯤꯀꯦꯕꯜ ꯁꯣꯂꯨꯁꯟ ꯑꯃ ꯄꯨꯔꯛꯄ ꯌꯥꯕ꯭ꯔꯥ ꯍꯥꯏꯅ ꯑꯩꯈꯣꯏ ꯋꯥꯔꯤ ꯁꯥꯟꯅꯖꯔꯨꯕꯅꯤ꯫ ꯑꯗꯨꯕꯨ ꯊꯥꯖꯕꯒꯤ ꯋꯥꯡꯃꯗ ꯉꯁꯤ ꯐꯥꯎꯗ ꯀꯔꯤꯃꯠꯇ ꯑꯣꯏꯊꯣꯛꯄ ꯌꯥꯕ ꯔꯦꯁꯄꯣꯟꯁꯇꯨ ꯂꯥꯛꯇꯕꯅꯤ꯫ ꯂꯥꯛꯇꯕꯒꯤ ꯃꯔꯝꯅ ꯑꯩꯈꯣꯏ ꯉꯁꯤꯒꯤ ꯁꯤꯁ ꯋꯥꯔꯛ ꯁ꯭ꯇ꯭ꯔꯥꯏꯛꯁꯦ ꯑꯩꯈꯣꯏ ꯅꯍꯥꯟ ꯇꯥꯡ 11ꯗ ꯑꯩꯈꯣꯏ ꯇꯥꯡ 18 ꯐꯥꯎꯕ ꯑꯩꯈꯣꯏ ꯗꯦꯗꯂꯥꯏꯟ ꯄꯤꯖꯔꯒ ꯉꯁꯤ ꯐꯥꯎꯗꯁꯨ ꯀꯔꯤꯃꯠꯇ ꯔꯦꯁꯄꯣꯟꯁ ꯐꯪꯗꯕꯒꯤ ꯑꯩꯈꯣꯏ ꯉꯁꯤꯗꯒꯤ ꯍꯧꯔꯒ ꯑꯩꯈꯣꯏ ꯁꯤꯁ ꯋꯥꯔꯛꯁꯦ ꯇꯧꯖꯕꯅꯤ꯫ ꯑꯩꯈꯣꯏꯅ ꯊꯝꯖꯔꯤꯕ ꯄꯥꯟꯗꯝ ꯈꯔꯈꯛ ꯄꯟꯖꯔꯒꯗꯤ, ꯑꯩꯈꯣꯏꯁꯤ ꯍꯧꯖꯤꯛ ROP 1999 ꯑꯗꯨꯒꯤ ꯃꯇꯨꯡ ꯏꯟꯅ ꯑꯩꯈꯣꯏ ꯐꯪꯐꯝ ꯊꯣꯛꯄꯗꯨ ꯐꯪꯍꯟꯕꯤꯌꯨ ꯍꯥꯏꯖꯕꯅꯤ꯫ ꯑꯗꯨꯒ ꯑꯩꯈꯣꯏꯅ ꯁꯨꯖꯔꯤꯕ ꯊꯕꯛꯁꯤ ꯑꯩꯈꯣꯏ 24x7ꯒꯤ ꯊꯕꯛꯅꯤꯅ ꯑꯩꯈꯣꯏ ꯔꯥꯁꯟ ꯃꯅꯤ ꯗꯔꯀꯥꯔ ꯂꯩ꯫ ꯃꯔꯝꯗꯤ ꯁ꯭ꯇꯦꯁꯟꯗ ꯑꯩꯈꯣꯏ ꯂꯦꯡꯗꯅ ꯂꯩꯔꯒ ꯊꯕꯛ ꯇꯧꯕ ꯍꯥꯏꯕꯁꯤꯗꯤ ꯔꯥꯁꯟ ꯃꯅꯤ ꯌꯥꯎꯗꯅ ꯑꯩꯈꯣꯏꯅ ꯄꯥꯡꯊꯣꯛꯄꯁꯨ ꯌꯥꯝꯅ ꯃꯇꯥꯡ ꯆꯥꯗꯦ, ꯉꯝꯁꯨ ꯉꯝꯖꯗꯦ꯫ ꯑꯗꯨꯒ ꯑꯩꯈꯣꯏ 13 ꯃꯟꯊꯁꯨ ꯍꯧꯖꯤꯛꯐꯥꯎꯗ ꯑꯩꯈꯣꯏꯗ ꯄꯤꯕꯤꯗꯦ꯫ ꯌꯨꯅꯤꯐꯣꯔꯝ ꯁꯦꯠꯍꯜꯂꯒ ꯑꯩꯈꯣꯏꯅ ꯐꯪꯐꯝ ꯊꯣꯛꯄ ꯐꯪꯗꯕ ꯍꯥꯏꯕꯁꯤ ꯁꯔꯀꯥꯔꯒꯤ ꯅꯠꯇ꯭ꯔꯒꯅ ꯑꯩꯈꯣꯏ ꯗꯤꯄꯥꯔꯠꯃꯦꯟꯁꯤꯒꯤ ꯑꯁꯣꯏꯕ ꯑꯃꯅꯤ꯫ ꯑꯗꯨꯅ ꯑꯩꯈꯣꯏꯅ ꯍꯧꯖꯤꯛ ꯂꯩꯒꯗꯧꯕ ꯑꯩꯈꯣꯏꯒꯤ ꯁ꯭ꯇꯥꯐ ꯁ꯭ꯇ꯭ꯔꯦꯡ ꯍꯥꯏꯕ ꯇꯥꯔꯒꯗꯤ ꯑꯩꯈꯣꯏ 706ꯁꯤ ꯂꯩꯐꯝ ꯊꯣꯛꯄꯅꯤ꯫ ꯑꯗꯨꯕꯨ ꯍꯧꯖꯤꯛ ꯍꯧꯖꯤꯛꯀꯤ ꯑꯣꯏꯅ ꯑꯩꯈꯣꯏ ꯑꯣꯟꯂꯤ 139ꯁꯤ ꯑꯩꯈꯣꯏ ꯍꯟꯗꯛ ꯅꯧꯅ ꯍꯥꯞꯂꯛꯏꯕ ꯗꯥꯏꯟ ꯍꯥꯔꯅꯦꯁꯀꯤ ꯁ꯭ꯇꯥꯐ ꯈꯔꯁꯤ ꯌꯥꯎꯁꯜꯂꯒ ꯑꯩꯈꯣꯏ ꯁꯨꯃꯥꯏꯅ ꯂꯩꯖꯩ꯫ ꯑꯗꯨꯅ ꯍꯧꯖꯤꯛ ꯁꯔꯀꯥꯔꯅ ꯑꯩꯈꯣꯏꯒꯤ ꯗꯤꯄꯥꯔꯠꯃꯦꯟꯒꯤ ꯈꯜꯂꯒ ꯍꯟꯗꯛꯇ ꯏꯅꯧ ꯅꯧꯅ ꯀꯧꯕꯤꯈꯤꯕ ꯑꯦꯛꯁꯆꯦꯟꯖꯇ ꯃꯤꯡ ꯆꯜꯍꯟꯈꯤꯕ ꯀꯥꯡꯕꯨꯁꯤꯡꯗꯨ ꯌꯥꯝ ꯊꯨꯅ ꯃꯣꯏꯁꯤ ꯍꯥꯏꯗꯣꯛꯑꯒ ꯊꯕꯛꯁꯤ ꯑꯩꯈꯣꯏꯗ ꯃꯦꯟ ꯄꯋꯥꯔ ꯋꯥꯠꯂꯒ ꯂꯩꯕꯁꯤ ꯐꯪꯍꯟꯕꯤꯔꯒꯗꯤ ꯑꯗꯨꯃꯁꯨ ꯑꯩꯈꯣꯏꯒꯤ ꯗꯤꯄꯥꯔꯠꯃꯦꯟꯒꯤ ꯑꯃꯗꯤ ꯁꯔꯀꯥꯔꯒꯤ ꯑꯐꯕ ꯈꯣꯡꯊꯥꯡꯅꯤ ꯍꯥꯏꯅ ꯂꯧꯖꯔꯒ ꯑꯩ ꯑꯁꯨꯃꯥꯏꯅ ꯇꯦꯟꯖꯔꯒꯦ꯫ ꯃꯔꯨꯑꯣꯏꯅ ꯇꯥꯜꯂꯤꯕ ꯗꯤꯃꯥꯟꯁꯦ ꯔꯦꯁꯟ ꯃꯅꯤ ꯍꯦꯟꯒꯠꯄꯒ ꯁ꯭ꯇ꯭ꯔꯦꯡ ꯍꯦꯟꯒꯠꯍꯟꯕꯤꯌꯨ ꯍꯥꯏꯕ ꯑꯅꯤꯁꯤꯅꯦꯕꯀꯣ꯫ ROP ꯍꯥꯏꯕꯗꯤ ꯑꯩꯈꯣꯏꯒꯤ ꯇꯣꯂꯣꯞꯁꯦ, ꯇꯣꯂꯣꯞꯁꯤꯒ ꯑꯗꯨꯒ ꯔꯥꯁꯟ ꯃꯅꯤꯁꯤ ꯑꯩꯈꯣꯏꯒꯤ ꯍꯧꯖꯤꯛ ꯍꯧꯖꯤꯛ ꯗꯔꯀꯥꯔ ꯂꯩꯕꯅꯤꯅ, ꯃꯔꯝꯗꯤ ꯁ꯭ꯇꯦꯁꯟꯗ ꯑꯩꯈꯣꯏ ꯂꯦꯛꯄ ꯈꯣꯠꯄ ꯍꯥꯏꯕꯁꯤ ꯌꯨꯝꯗ ꯍꯜꯂꯣꯏꯗꯕꯅꯤ꯫ ꯑꯗꯨ ꯄꯨꯂꯤꯁꯀꯨꯝꯕ ꯑꯇꯩ ꯑꯇꯩꯗꯤ ꯔꯦꯁꯟ ꯃꯅꯤꯁꯤ ꯄꯤꯕꯤꯌꯦꯕ, ꯑꯩꯈꯣꯏꯒꯤꯅ ꯑꯗꯨꯒꯤꯁꯨ ꯌꯥꯎꯗꯕ꯫ ꯑꯗꯨ ꯁꯔꯀꯥꯔꯅꯁꯨ ꯑꯃꯨꯛ ꯑꯩꯈꯣꯏ ꯑꯁꯣꯝꯗ ꯔꯦꯚꯤꯅ꯭ꯌꯨꯁꯨ ꯑꯃꯨꯛ ꯑꯩꯈꯣꯏꯗ ꯏꯝꯄꯣꯁ ꯇꯧꯕ꯫ ꯑꯗꯨ ꯁꯔꯀꯥꯔꯒꯤꯕꯨ ꯀꯥꯒꯗ꯭ꯔꯥ ꯅꯠꯇ꯭ꯔꯒꯅ ꯑꯣꯐꯤꯁꯀꯤꯕꯨ ꯔꯟ ꯇꯧꯅꯕ ꯍꯣꯠꯅꯒꯗ꯭ꯔꯥ ꯍꯥꯏꯕꯁꯦ ꯑꯩꯈꯣꯏꯗ ꯔꯦꯁꯟ ꯃꯅꯤ ꯌꯥꯎꯗꯕꯅꯤꯅ ꯈꯨꯗꯣꯡꯆꯥꯕꯁꯤ ꯈꯤꯇꯪ ꯋꯥꯠꯄ꯫ ꯁꯤ ꯔꯤꯂꯤꯐ ꯑꯇꯣꯞ ꯑꯦꯛꯁꯇ꯭ꯔꯥ ꯌꯥꯎꯕ꯭ꯔꯥ ꯏꯃꯥꯟ?